ꯅꯣꯡꯗꯥꯏꯔꯦꯝꯕ ꯀꯞꯄ ꯈꯥꯡꯕꯗ ꯃꯁꯥꯗꯨ ꯆꯨꯝꯅ ꯂꯩꯕ ꯉꯝꯁꯤꯜꯂꯛꯇ꯭ꯔꯦ꯫ ꯆꯟꯊꯣꯏꯅ ꯍꯧꯖꯤꯛ ꯍꯥꯏꯔꯝꯕ ꯏꯆꯟꯅ ꯃꯍꯥꯛꯄꯨ ꯅꯨꯡꯁꯤꯅ ꯁꯣꯜꯂꯤ ꯍꯥꯏꯕꯗꯨꯗ ꯑꯃꯨꯛꯀꯁꯨ ꯅꯣꯛꯆꯅꯕ ꯍꯣꯠꯅꯖꯩ꯫ ꯈꯥꯡꯕ ꯉꯝꯁꯤꯜꯂꯛꯇ꯭ꯔꯦ꯫ ꯑꯗꯨꯅ ꯅꯣꯡꯗꯥꯏꯔꯦꯝꯕ ꯌꯨꯝꯒꯤ ꯌꯦꯅꯈꯥꯗ ꯊꯣꯔꯛꯑꯦ꯫ ꯑꯗꯨꯒ ꯐꯛꯂꯥꯡꯗ ꯉꯥꯊꯔꯒ ꯃꯆꯤꯟ ꯃꯦꯟꯁꯤꯜꯂꯒ ꯀꯞꯆꯔꯛꯏ꯫ ꯈꯣꯟꯖꯦꯜ ꯊꯣꯛꯅ ꯍꯧꯅ ꯂꯥꯎꯅꯤꯡꯏ, ꯑꯗꯨꯕꯨ ꯂꯥꯎꯕꯗꯤ ꯉꯝꯖꯗꯦ꯫ ꯅꯣꯡꯗꯥꯏꯅ, ꯑꯩꯅ ꯉꯁꯤ ꯍꯤꯡꯂꯤꯕꯁꯦ ꯀꯔꯤꯒꯤꯗꯃꯛ, ꯀꯅꯥꯒꯤꯗꯃꯛꯅꯣ? ꯃꯆꯤꯟꯗ ꯋꯥꯍꯩ ꯍꯥꯏꯖꯔꯒ ꯃꯈꯨꯠ ꯑꯅꯤꯗꯨꯅ ꯃꯁꯝ ꯐꯣꯏꯔꯒ ꯀꯞꯆꯩ꯫ ꯑꯩꯁꯨ ꯃꯤꯅꯦ꯫ ꯅꯨꯄꯥ ꯑꯣꯏꯖꯔꯕꯁꯨ ꯅꯣꯡꯗꯥꯏꯔꯦꯝꯕ ꯃꯊ꯭ꯋꯥꯏ ꯆꯥꯛꯅ ꯍꯤꯛꯅ ꯂꯥꯎꯅ ꯀꯞꯆꯔꯛꯏ꯫ ꯃꯍꯥꯛꯅ ꯑꯁꯨꯝꯅ ꯀꯞꯄꯝꯒꯅꯤ ꯍꯥꯏꯕꯁꯤ ꯈꯪꯗꯕꯅ ꯆꯟꯊꯣꯏꯁꯨ ꯌꯥꯆꯪꯕꯒꯤ ꯏꯃꯨꯡ ꯂꯣꯏꯁꯤꯟ ꯇꯥꯁꯤꯟꯕ ꯂꯣꯏꯔꯒ ꯂꯥꯏꯗꯨꯛ ꯊꯥꯔꯝꯃꯒ ꯂꯥꯏꯔꯤꯛ ꯄꯥꯔꯒ ꯂꯩꯈꯤ꯫ ꯆꯥꯛ ꯏꯁꯤꯡꯗꯤ ꯀꯨꯁꯨꯝꯅ ꯊꯕꯛ ꯍꯜꯂꯛꯑꯒ ꯊꯣꯡꯗꯣꯏꯅꯤ꯫ ꯀꯞꯄꯗ ꯆꯣꯛꯊꯔꯕ ꯅꯣꯡꯗꯥꯏꯔꯦꯝꯕ ꯃꯄꯤ ꯇꯩꯊꯣꯛꯂꯒ ꯏꯃꯨꯡꯗ ꯆꯪꯉꯛꯏ꯫ ꯑꯗꯨꯒ ꯆꯥꯛꯁꯪꯂꯣꯝꯗ ꯂꯥꯛꯑꯒ ꯃꯅꯤꯡꯊꯣꯡ ꯍꯥꯡꯗꯣꯛꯂꯒ ꯊꯣꯔꯛꯂꯦ꯫ ꯕꯥꯔꯇꯤꯟꯗ ꯌꯥꯎꯔꯤꯕ ꯏꯁꯤꯡ ꯑꯗꯨꯗ ꯃꯨꯟꯅ ꯃꯤꯠ ꯀꯨꯞꯇꯅ ꯉꯥꯏꯍꯥꯛ ꯌꯦꯡꯉꯤ꯫ ꯏꯁꯤꯡꯗ ꯇꯥꯔꯤꯕ ꯃꯁꯥꯒꯤ ꯃꯃꯤ ꯑꯗꯨꯗ ꯃꯁꯥꯅ ꯃꯤꯠ ꯀꯨꯞꯇꯅ ꯌꯦꯡꯖꯔꯛꯏ꯫ ꯑꯗꯨꯒ ꯃꯈꯨꯠ ꯑꯅꯤ ꯆꯪꯗꯨꯅ ꯃꯃꯥꯏꯗ ꯏꯁꯤꯡꯗꯨ ꯑꯔꯦꯞ ꯑꯈꯥꯡ ꯂꯩꯇꯕ ꯃꯈꯩ ꯆꯥꯏꯁꯤꯟꯖꯩ꯫ ꯕꯥꯔꯇꯤꯟꯗ ꯌꯥꯎꯕ ꯏꯁꯤꯡꯗꯨ ꯂꯣꯏꯔꯕꯁꯨ ꯅꯣꯡꯗꯥꯏꯔꯦꯝꯕꯒꯤ ꯊꯃꯣꯏꯗ ꯑꯄꯦꯟꯕ ꯍꯥꯏꯕꯗꯨ ꯂꯩꯇ꯭ꯔꯦ꯫ ꯁꯤꯟꯇꯦꯛꯁꯇꯒꯤ ꯏꯁꯤꯡ ꯍꯟꯖꯤꯟ ꯍꯟꯖꯤꯟ ꯀꯜꯂꯒ ꯃꯃꯥꯏꯗ ꯂꯦꯞꯄ ꯂꯩꯇꯅ ꯆꯥꯏꯁꯤꯟꯖꯩ꯫ ꯃꯃꯥꯏ ꯈꯛꯇ ꯅꯠꯇꯦ, ꯃꯐꯤ ꯃꯔꯣꯜ ꯌꯥꯎꯅ ꯄꯨꯝꯆꯣꯠ ꯆꯣꯠꯂꯕꯅꯤ꯫ ꯑꯗꯨꯗꯒꯤ ꯄꯦꯜꯂꯛꯇ꯭ꯔꯗꯨꯅ ꯅꯣꯡꯗꯥꯏꯔꯦꯝꯕ ꯃꯊꯟꯇ ꯃꯀꯣꯛꯇꯨ ꯑꯃꯨꯛ ꯇꯨꯝꯊꯣꯛꯂꯦ꯫ ꯆꯣꯠꯄꯒꯤ ꯆꯦꯟꯊꯔꯛꯂꯤꯕ ꯏꯁꯤꯡ ꯃꯔꯤꯛꯁꯤꯡꯗꯨꯒ ꯅꯣꯡꯗꯥꯏꯔꯦꯝꯕꯒꯤ ꯃꯤꯠꯂꯨꯗꯒꯤ ꯆꯦꯟꯊꯔꯛꯂꯤꯕ ꯄꯤꯔꯥꯡꯁꯤꯡ ꯑꯁꯤꯒ ꯄꯨꯟꯁꯤꯟꯅꯔꯛꯂꯤ꯫ ꯑꯗꯨꯕꯨ ꯅꯣꯡꯗꯥꯏꯔꯦꯝꯕꯒꯤ ꯃꯤꯠꯂꯨꯗꯒꯤ ꯁꯤꯟꯊꯔꯛꯂꯤꯕ ꯄꯤꯔꯥꯡꯁꯤꯡ ꯑꯁꯤ ꯄꯦꯟꯗꯕꯒꯤ ꯅꯠꯇꯦ, ꯊꯃꯣꯏ ꯀꯥꯏꯕ, ꯋꯥꯔꯧꯕ, ꯅꯤꯡꯕ ꯀꯥꯏꯕ ꯑꯃꯗꯤ ꯃꯤꯅꯝꯕꯤꯕꯒꯤ ꯆꯦꯟꯊꯔꯛꯂꯤꯕ ꯄꯤꯔꯥꯡꯅꯤ꯫ ꯅꯣꯡꯗꯥꯏꯔꯦꯝꯕ ꯃꯁꯥ ꯐꯥꯊꯕ ꯉꯝꯖꯔꯛꯇ꯭ꯔꯦ꯫ ꯑꯗꯨꯗꯒꯤ ꯈꯣꯡꯒ꯭ꯔꯥꯎꯒꯤ ꯐꯤꯈꯥꯎꯗꯒꯤ ꯒꯨꯂꯤ ꯑꯃ ꯑꯅꯤ ꯂꯧꯊꯣꯔꯛꯂꯒ ꯃꯌꯥꯗ ꯍꯨꯛꯆꯤꯟꯒꯦ ꯍꯥꯏꯅ ꯍꯦꯛ ꯃꯉꯛ ꯅꯣꯟꯈꯠꯂꯛꯄꯗ ꯀꯨꯁꯨꯝꯅ, "ꯏꯕꯨꯡꯉꯣ!" ꯅꯣꯡꯗꯥꯏꯔꯦꯝꯕ ꯃꯃꯥꯅ ꯀꯧꯔꯛꯄꯁꯤꯗ ꯒꯨꯂꯤꯗꯨ ꯃꯌꯥꯗ ꯍꯥꯞꯆꯤꯟꯕ ꯉꯝꯗꯕꯤ ꯃꯉꯛꯇꯨ ꯂꯨꯛꯊꯔꯒ ꯂꯦꯞꯄꯤ꯫ ꯀꯨꯁꯨꯝ ꯑꯁꯥꯎꯕꯒꯤ ꯁꯛꯐꯝꯗ ꯃꯆꯥꯕꯨ ꯁꯣꯔ ꯆꯥꯎꯅ ꯆꯥꯎꯅ ꯍꯣꯜꯂꯒ ꯌꯦꯡꯂꯒ ꯂꯩ꯫ ꯀꯨꯁꯨꯝꯅ, "ꯅꯈꯨꯠꯇꯒꯤꯗꯨ ꯂꯩꯃꯥꯏꯗ ꯊꯥꯗꯧ ꯏꯕꯨꯡꯉꯣ!" ꯁꯥꯎꯅ ꯍꯥꯏꯔꯛꯄꯅꯤ꯫ ꯑꯗꯨꯕꯨ ꯅꯣꯡꯗꯥꯏꯔꯦꯝꯕꯅ ꯃꯈꯨꯠꯇꯒꯤ ꯒꯨꯂꯤꯗꯨ ꯊꯥꯗꯕꯒꯤ ꯃꯍꯨꯠꯇ ꯍꯦꯟꯅ ꯆꯦꯠꯅ ꯄꯥꯏꯁꯤꯜꯂꯛꯏ꯫ ꯃꯗꯨ ꯎꯕꯗ ꯀꯨꯁꯨꯝ ꯑꯃꯨꯛꯀ ꯍꯟꯅ ꯍꯥꯏꯔꯛꯏ, "ꯏꯕꯨꯡꯉꯣ, ꯅꯪꯒꯤ ꯅꯈꯨꯠꯇꯒꯤꯗꯨ ꯂꯩꯃꯥꯏꯗ ꯊꯥꯗꯧ ꯍꯥꯏꯕꯅꯤ." ꯅꯣꯡꯗꯥꯏꯔꯦꯝꯕ ꯃꯃꯥꯗ ꯅꯤꯡꯉꯝꯗꯅ ꯌꯦꯡꯉꯛꯏ꯫ ꯑꯗꯨꯕꯨ ꯍꯧꯖꯤꯛꯁꯨ ꯃꯈꯨꯠꯇꯒꯤ ꯒꯨꯂꯤ ꯑꯗꯨꯗꯤ ꯂꯩꯃꯥꯏꯗ ꯊꯥꯗꯗꯦ꯫ ꯀꯨꯁꯨꯝꯅ, "ꯏꯕꯨꯡꯉꯣ!" ꯀꯨꯁꯨꯝ ꯁꯥꯎꯕꯒꯤ ꯄꯟꯈꯩ ꯂꯩꯇ꯭ꯔꯦ꯫ ꯃꯆꯥꯒꯤ ꯅꯥꯛꯇ ꯆꯪꯁꯤꯜꯂꯛꯑꯒ ꯃꯆꯥꯒꯤ ꯒꯨꯂꯤ ꯄꯥꯏꯔꯤꯕ ꯃꯈꯨꯠ ꯑꯗꯨ ꯇꯥꯞ ꯄꯥꯏꯗꯨꯅ ꯊꯥꯡꯒꯠꯂꯒ ꯈꯨꯠꯁꯥꯁꯤꯡꯗꯨ ꯁꯦꯠꯇꯣꯛꯂꯒ ꯌꯦꯡꯉꯤ꯫ ꯀꯨꯁꯨꯝꯅ, "ꯃꯁꯤꯕꯨ ꯅꯪꯃꯛꯅ, ꯑꯩꯒꯤ ꯏꯕꯨꯛꯇꯒꯤ ꯍꯦꯛ ꯄꯣꯛꯆꯕ ꯏꯆꯥꯃꯛꯅ ꯃꯁꯤꯒꯨꯝꯕ ꯆꯤꯟꯖꯥꯛ ꯑꯁꯤꯕꯨ ꯐꯣꯡꯅ ꯃꯃꯥ ꯑꯩꯒꯤ ꯃꯥꯡꯗ ꯆꯥꯅꯕ ꯍꯣꯠꯅꯕ?" ꯁꯥꯎꯅ ꯃꯆꯥꯒꯤ ꯈꯨꯕꯥꯛꯇ ꯂꯩꯔꯤꯕ ꯒꯨꯂꯤ ꯑꯗꯨ ꯃꯨꯜꯂꯒ ꯂꯥꯛꯇꯨꯅ ꯂꯪꯊꯣꯛꯈꯤ꯫ ꯀꯨꯁꯨꯝꯅ, "ꯅꯪꯅ ꯑꯩꯁꯦ ꯅꯃꯥ ꯂꯨꯈ꯭ꯔꯥꯕꯤꯅꯤ ꯍꯥꯏꯅ ꯎꯁꯤꯠ ꯊꯑꯣꯏꯗꯕ ꯍꯧꯔꯛꯂꯤꯕ ꯅꯠꯇ꯭ꯔꯣ?" ꯅꯣꯡꯗꯥꯏꯔꯦꯝꯕ ꯃꯁꯤ ꯐꯥꯎꯕ ꯀꯩꯝꯇ ꯈꯨꯝꯗꯕꯤ ꯃꯀꯣꯛꯇꯒꯤ ꯏꯁꯤꯡ ꯃꯔꯤꯛ ꯄꯣꯞ ꯄꯣꯞ ꯇꯥꯔꯒ ꯑꯇꯣꯞꯄ ꯃꯥꯏꯀꯩ ꯑꯃꯗ ꯌꯦꯡꯂꯒ ꯂꯩ꯫ ꯃꯗꯨꯗ ꯀꯨꯁꯨꯝꯅ ꯃꯆꯥꯕꯨ ꯃꯉꯣꯟꯗ ꯑꯣꯟꯁꯤꯜꯍꯜꯂꯒ ꯀꯨꯁꯨꯝꯅ, "ꯑꯃꯨꯛ ꯍꯟꯅ ꯑꯁꯤꯒꯨꯝꯕ ꯆꯤꯟꯖꯥꯛ ꯑꯁꯦ ꯆꯥꯔꯣꯏ ꯍꯥꯏꯌꯨ ꯅꯪ." ꯅꯣꯡꯗꯥꯏꯔꯦꯝꯕ ꯃꯃꯥꯏ ꯂꯩꯊꯣꯛꯂꯒ ꯃꯃꯥꯅ ꯍꯥꯏꯌꯨ ꯍꯥꯏꯔꯤꯕ ꯋꯥ ꯑꯗꯨ ꯇꯥꯔꯕꯁꯨ ꯑꯃꯠꯇ ꯇꯥꯗꯕꯒꯨꯝ ꯂꯩꯔꯛꯏ꯫ ꯀꯨꯁꯨꯝꯅ, "ꯏꯕꯨꯡꯉꯣ, ꯅꯪ ꯑꯁꯤꯒꯨꯝꯕ ꯐꯠꯇꯕ ꯆꯤꯟꯖꯥꯛ ꯑꯁꯦ ꯑꯃꯨꯛ ꯍꯟꯅ ꯆꯥꯔꯣꯏ ꯍꯥꯏꯌꯨ ꯍꯥꯏꯕꯅꯦ." ꯃꯆꯥꯒꯤ ꯂꯦꯡ ꯑꯅꯤꯗꯨ ꯄꯥꯏꯔꯒ ꯃꯆꯥꯕꯨ ꯃꯁꯥ ꯅꯣꯝꯃꯒ ꯍꯥꯏꯔꯛꯏ꯫ ꯑꯗꯨꯕꯨ ꯅꯣꯡꯗꯥꯏꯔꯦꯝꯕꯒꯤ ꯃꯆꯤꯟꯗꯤ ꯐꯣꯠꯆꯤꯜꯂꯒ ꯂꯩꯈꯤꯕꯒ ꯆꯞ ꯃꯥꯟꯅꯔꯦ꯫ ꯀꯨꯁꯨꯝ ꯁꯥꯎꯅꯤꯡꯕꯅ ꯃꯃꯤꯠꯇꯒꯤ ꯃꯄꯤ ꯆꯦꯟꯊꯔꯛꯄ ꯍꯧꯔꯛꯏ꯫ ꯃꯆꯥꯒꯤ ꯈꯗꯥꯡ ꯄꯥꯏꯔꯒ ꯃꯆꯥꯕꯨ ꯃꯉꯣꯟꯗ ꯌꯦꯡꯍꯜꯂꯤ꯫ ꯅꯣꯡꯗꯥꯏꯔꯦꯝꯕꯁꯨ ꯃꯃꯥꯗ ꯅꯤꯡꯉꯝꯗꯕ ꯃꯤꯠꯌꯦꯡꯅ ꯌꯦꯡꯂꯒ ꯂꯩ꯫ ꯑꯗꯨꯕꯨ ꯃꯍꯥꯛꯀꯤ ꯃꯑꯣꯡꯗꯨ ꯑꯍꯣꯡꯕ ꯂꯩꯇꯦ꯫ ꯀꯨꯁꯨꯝ ꯃꯃꯤꯠꯇꯒꯤ ꯃꯄꯤ ꯇꯥꯅ ꯇꯥꯅ ꯃꯆꯥꯕꯨ ꯌꯦꯡꯂꯒ, "ꯏꯕꯨꯡꯉꯣ, ꯅꯪ ꯏꯃꯥꯅ ꯍꯥꯏꯕꯁꯦ ꯇꯥꯗ꯭ꯔꯦ ꯅꯠꯇ꯭ꯔꯥ? ꯑꯩꯅ ꯍꯥꯏꯌꯨ ꯍꯥꯏꯕꯁꯤ ꯅꯪ ꯍꯥꯏꯔꯔꯣꯏ ꯈꯜꯂꯦ ꯑꯁꯤ ꯅꯠꯇ꯭ꯔꯥ? ꯑꯃꯨꯛꯀ ꯍꯟꯅ ꯏꯃꯥꯅ ꯍꯥꯏꯔꯤ, ꯑꯁꯤꯒꯨꯝꯕ ꯐꯠꯇꯕ ꯆꯤꯟꯖꯥꯛ ꯑꯁꯦ ꯅꯃꯤꯠꯅ ꯍꯟꯅ ꯐꯥꯎꯕ ꯌꯦꯡꯂꯣꯏ ꯍꯥꯏꯌꯣ." ꯅꯣꯡꯗꯥꯏꯔꯦꯝꯕ ꯃꯃꯥꯒꯤ ꯃꯅꯥꯛꯇꯒꯤ ꯍꯟꯗꯣꯛꯂꯒ ꯑꯃꯨꯛꯀꯁꯨ ꯃꯃꯥꯏ ꯂꯩꯊꯣꯛꯂꯒ ꯂꯩ꯫ ꯀꯨꯁꯨꯝꯅ, "ꯅꯪ ꯅꯄꯥꯕꯨꯡ ꯂꯩꯇ꯭ꯔꯦ, ꯅꯃꯥ ꯑꯩꯗꯤ ꯅꯨꯄꯤꯅꯤ꯫ ꯑꯗꯨꯅ ꯅꯪꯅ ꯆꯠꯅꯤꯡꯕꯗ ꯆꯠꯄ, ꯆꯥꯅꯤꯡꯕꯗ ꯆꯥꯕ ꯇꯧꯕꯗ ꯋꯥꯔꯛꯄꯤꯅꯕ, ꯍꯨꯕꯤꯅꯕ ꯂꯩꯇ꯭ꯔꯦ ꯈꯜꯂꯒ ꯅꯃꯥ ꯂꯨꯈ꯭ꯔꯥꯕꯤ ꯑꯩꯕꯨ ꯎꯁꯤꯠꯇꯅ ꯂꯧꯔꯦ." ꯃꯃꯥꯅ ꯉꯥꯡꯂꯛꯏꯕ ꯋꯥꯍꯩ ꯑꯁꯤꯗ ꯅꯣꯡꯗꯥꯏꯔꯦꯝꯕ ꯇꯥꯅꯤꯡꯕ ꯄꯣꯛꯇꯦ꯫ ꯑꯗꯨꯅ ꯏꯃꯨꯡꯗ ꯆꯪꯈꯤꯒꯦ ꯇꯧꯕꯗ ꯀꯨꯁꯨꯝꯅ ꯐꯥꯔꯒ, "ꯀꯗꯥꯏꯗꯅꯣ?" ꯅꯣꯡꯗꯥꯏꯅ, "ꯑꯩꯅ ꯆꯠꯅꯤꯡꯕ ꯃꯐꯝꯗꯅꯤ." ꯀꯨꯁꯨꯝ ꯍꯟꯗꯛꯀꯤ ꯃꯆꯥꯒꯤ ꯂꯝꯀꯦꯠꯂꯝ ꯍꯥꯏꯕ ꯄꯥꯎꯈꯨꯝ ꯑꯁꯤꯗ ꯀꯞꯂꯝꯕꯗꯨ ꯃꯄꯤ ꯆꯦꯟꯊꯕ ꯂꯦꯞꯈꯤ꯫ ꯀꯨꯁꯨꯝꯅ, "ꯀꯔꯤ, ꯅꯪꯅ ꯆꯠꯅꯤꯡꯕ ꯃꯐꯝꯗ ꯅꯅꯤꯡꯇꯝꯅ ꯆꯠꯄ?" ꯅꯣꯡꯗꯥꯏꯅ,
ꯃꯥꯅꯦ ꯑꯩꯅ ꯆꯠꯅꯤꯡꯕ ꯃꯐꯝꯗ ꯆꯠꯄꯗ ꯀꯅꯥ ꯑꯃꯠꯇꯅ ꯊꯤꯡꯕ ꯌꯦꯠꯄ ꯃꯇꯤꯛ ꯅꯠꯇꯦ ꯃꯉꯛ ꯇꯤꯡꯕ ꯅꯣꯡꯗꯥꯏꯔꯦꯝꯕꯒꯤ ꯋꯥꯍꯩ ꯑꯁꯤꯗ ꯀꯨꯁꯨꯝ ꯇꯤꯡ ꯍꯦꯛ ꯁꯣꯛꯄ ꯈꯪꯍꯧꯗꯦ ꯃꯆꯥꯒꯤ ꯃꯃꯥꯏꯗ ꯈꯨꯄꯥꯛꯅ ꯊꯥꯈꯤꯕ ꯀꯨꯁꯨꯝꯅ ꯑꯩꯅ ꯃꯔꯥꯏꯕꯛ ꯊꯤꯔꯕ ꯏꯆꯥꯅꯤ ꯄꯨꯡꯄꯥꯡ ꯁꯨꯗ꯭ꯔꯕꯅꯤ ꯃꯄꯨꯛꯅꯤꯡ ꯅꯨꯡꯁꯤꯈꯤꯅꯤ ꯈꯜꯂꯒ ꯋꯥꯔꯕꯁꯨ ꯋꯥꯏ ꯍꯥꯏꯕ ꯈꯪꯍꯟꯗꯕ ꯃꯈꯩ ꯅꯪꯒꯤꯗ ꯅꯤꯡꯗꯨꯅ ꯂꯥꯛꯄꯒꯤ ꯃꯍꯩꯔꯣ ꯅꯪꯅ ꯉꯁꯤ ꯏꯃꯥꯒꯤ ꯃꯥꯡꯗ ꯎꯠꯂꯤꯕ ꯃꯑꯣꯡ ꯃꯇꯧ ꯊꯛꯁꯤꯒꯥꯁꯤ ꯑꯁꯤꯕꯣ ꯃꯊꯃꯣꯏ ꯆꯥꯛꯅ ꯃꯆꯥꯕꯨ ꯃꯈꯨꯠ ꯄꯦꯟꯅ ꯐꯨꯔꯛꯏ ꯐꯨꯅ ꯐꯨꯅ ꯀꯨꯁꯨꯝ ꯀꯞꯁꯨ ꯀꯞꯂꯤ ꯀꯨꯁꯨꯝꯅ ꯅꯪꯅ ꯉꯁꯤ ꯅꯃꯥ ꯑꯩꯒꯤ ꯃꯥꯡꯗ ꯎꯠꯂꯤꯕ ꯅꯇꯧ ꯉꯥꯡꯂꯤꯕ ꯋꯥꯉꯥꯡ ꯑꯁꯤꯕꯣ ꯀꯔꯤꯅꯣ ꯃꯁꯤꯔꯣ ꯑꯩꯅ ꯏꯆꯥ ꯄꯣꯛꯆꯕꯒꯤ ꯃꯍꯩ ꯅꯣꯡꯗꯥꯏꯔꯦꯝꯕ ꯃꯔꯤꯟꯖꯦꯜ ꯈꯥꯕ ꯃꯄꯨꯛꯅꯤꯡ ꯆꯦꯠꯄ ꯅꯨꯄꯥꯅꯤ ꯃꯃꯥꯅ ꯐꯨꯔꯤꯕ ꯃꯌꯥꯝ ꯑꯗꯨ ꯑꯌꯣ ꯐꯥꯎꯕ ꯍꯥꯏꯗꯦ ꯃꯆꯤ ꯐꯥꯎꯕ ꯂꯦꯡꯗꯕꯤ ꯃꯃꯤꯠꯇꯨ ꯌꯦꯡꯈꯤꯕ ꯑꯃꯗ ꯑꯗꯨꯝ ꯌꯦꯡꯂꯒ ꯂꯦꯞꯄꯤ ꯃꯅꯦꯅ ꯀꯞꯄ ꯂꯥꯎꯕ ꯑꯁꯤ ꯇꯥꯕꯗ ꯆꯟꯊꯣꯏ ꯀꯥꯗ ꯂꯥꯏꯔꯤꯛ ꯌꯦꯡꯂꯒ ꯂꯩꯔꯝꯕꯗꯒꯤ ꯃꯅꯤꯡꯗ ꯆꯦꯟꯊꯣꯔꯛꯏ ꯃꯅꯦꯅ ꯀꯞꯄꯒ ꯃꯇꯩ ꯐꯨꯔꯝꯕꯗꯨ ꯎꯕꯗ ꯃꯤꯍꯨꯟ ꯊꯥꯎꯟ ꯆꯦꯟꯈꯠꯈ꯭ꯔꯦ ꯈꯥꯝꯒꯗꯕꯁꯨ ꯋꯥꯔꯤ ꯋꯥꯈꯣꯡ ꯈꯪꯗꯕꯅꯤꯅ ꯇꯔꯪ ꯑꯃꯗ ꯂꯦꯞꯄꯒ ꯌꯦꯡꯂꯒ ꯂꯩ ꯀꯨꯁꯨꯝꯅ ꯑꯣ ꯅꯪꯒꯤꯁꯦ ꯅꯔꯦꯜ ꯈꯥꯔꯤꯕ ꯀꯥꯏꯗꯨꯅꯤꯅꯦ ꯑꯗꯨ ꯑꯣꯏꯔꯕꯗꯤ ꯅꯪ ꯑꯩ ꯀꯅꯥꯅꯣ ꯈꯪꯍꯟꯕ ꯇꯥꯕꯅꯤ ꯃꯁꯤ ꯍꯥꯏꯔꯒ ꯃꯆꯥꯒꯤ ꯃꯈꯨꯠ ꯄꯥꯏꯔꯒ ꯏꯃꯨꯡꯗ ꯆꯤꯡꯂꯒ ꯆꯪꯈꯤ ꯃꯃꯥ ꯃꯆꯥ ꯑꯅꯤꯒꯤ ꯃꯇꯧ ꯑꯁꯤꯗ ꯆꯟꯊꯣꯏꯗꯤ ꯃꯀꯣꯛꯀ ꯂꯣꯏꯅ ꯉꯥꯎꯔꯕꯅꯤ ꯃꯅꯦꯅ ꯃꯇꯩꯕꯨ ꯆꯤꯡꯁꯤꯟꯈꯤꯕꯗꯨ ꯃꯍꯥꯛꯁꯨ ꯏꯟꯅꯔꯛꯏ ꯅꯣꯡꯗꯥꯏꯔꯦꯝꯕꯒꯤ ꯀꯥꯗ ꯀꯨꯁꯨꯝꯅ ꯃꯆꯥꯒꯤ ꯃꯈꯨꯠ ꯄꯥꯏꯔꯝꯕꯗꯨ ꯊꯥꯗꯣꯛꯂꯒ ꯍꯥꯏꯔꯛꯏ ꯑꯔꯣꯏꯕ ꯑꯣꯏꯅ ꯑꯩꯅ ꯍꯥꯏꯔꯤ ꯑꯩꯉꯣꯟꯗ ꯈꯨꯔꯝꯂꯒ ꯑꯁꯤꯒꯨꯝꯕ ꯐꯠꯇꯕ ꯆꯤꯟꯖꯥꯛ ꯑꯁꯦ ꯑꯃꯨꯛ ꯍꯟꯅ ꯅꯃꯤꯠꯅ ꯌꯦꯡꯂꯣ ꯆꯥꯔꯣꯏ ꯍꯥꯏꯌꯨ ꯃꯁꯤ ꯐꯥꯎꯕ ꯅꯣꯡꯗꯥꯏꯔꯦꯝꯕ ꯃꯃꯥꯅ ꯍꯥꯏꯔꯤꯕꯗꯨ ꯍꯥꯏꯌꯨ ꯍꯥꯏꯕ ꯌꯥꯗꯦ ꯀꯨꯁꯨꯝꯅ ꯅꯪ ꯍꯥꯏꯔꯔꯣꯏ ꯅꯠꯇ꯭ꯔꯣ ꯀꯨꯁꯨꯝ ꯀꯥꯗꯒꯤ ꯊꯣꯛꯈꯤ ꯆꯟꯊꯣꯏ ꯃꯇꯩꯕꯨ ꯇꯤꯡꯉꯛ ꯇꯤꯡꯉꯛ ꯌꯦꯡꯂꯒ ꯂꯩ ꯆꯟꯊꯣꯏꯅ ꯃꯇꯩꯒꯤ ꯃꯥꯏꯊꯣꯡꯗ ꯃꯤꯠ ꯀꯨꯞꯇꯅ yengsilubada ꯅꯣꯡꯗꯥꯏꯔꯦꯝꯕ ꯀꯞꯄꯤ ꯍꯥꯏꯕ ꯈꯪꯕ ꯉꯝꯃꯤ ꯃꯥꯏꯊꯣꯡꯗ ꯅꯤꯡꯉꯝꯗꯕꯒꯤ ꯃꯃꯤꯁꯨ ꯃꯌꯦꯛ ꯁꯦꯡꯅ ꯇꯥꯔꯤ ꯑꯗꯨꯕꯨ ꯋꯥꯔꯤ ꯃꯀꯣꯛ ꯈꯪꯍꯧꯗꯕꯅꯤꯅ ꯆꯟꯊꯣꯏ ꯀꯔꯤ ꯍꯥꯏꯅꯤ ꯀꯔꯤ ꯍꯪꯒꯅꯤ ꯇꯨꯃꯤꯟꯅ ꯃꯆꯤ ꯑꯃꯗ ꯂꯦꯞꯄꯒ ꯂꯩꯕ ꯅꯠꯇꯅ ꯀꯔꯤꯃꯠꯇ ꯇꯧꯕ ꯉꯝꯗ꯭ꯔꯦ ꯏꯀꯥꯟ ꯀꯥꯟꯅꯗꯅ ꯀꯨꯁꯨꯝ ꯋꯥꯆꯦꯠ ꯑꯃ ꯄꯥꯏꯔꯒ ꯆꯪꯉꯛꯏ ꯃꯗꯨ ꯎꯕꯗ ꯆꯟꯊꯣꯏ ꯃꯇꯩꯕꯨ ꯐꯨꯕꯤꯈꯤꯕ ꯇꯥꯔꯦꯅ ꯄꯥꯈꯠꯆꯕ ꯄꯣꯛꯄꯅ ꯃꯅꯦꯒꯤ ꯃꯥꯡꯗ ꯂꯦꯞꯄꯤ ꯆꯟꯊꯣꯏꯅ ꯅꯦꯅꯦ ꯏꯇꯩꯕꯨ ꯐꯨꯕꯤꯅꯣ ꯀꯨꯁꯨꯝꯅ ꯊꯣꯏ ꯅꯪ ꯅꯦꯅꯦꯕꯨ ꯈꯥꯝꯒꯅꯨ ꯍꯟꯗꯣ ꯅꯇꯩꯁꯦ ꯅꯅꯦꯕꯨ ꯂꯨꯈ꯭ꯔꯥꯕꯤ ꯃꯃꯥꯅꯤ ꯈꯟꯗꯨꯅ ꯊꯧꯁꯥꯗ꯭ꯔꯦ ꯀꯨꯁꯨꯝ ꯆꯟꯊꯣꯏꯕꯨ ꯅꯥꯊꯩꯔꯒ ꯃꯆꯥꯒꯤ ꯅꯥꯛꯇ ꯂꯦꯞꯄꯒ ꯁꯥꯎꯅ ꯍꯥꯏꯔꯛꯏ ꯀꯨꯁꯨꯝꯅ ꯅꯪ ꯑꯩꯅ ꯍꯥꯏꯕ ꯉꯥꯡꯕꯁꯤ ꯌꯥꯔꯔꯣꯏ ꯅꯠꯇ꯭ꯔꯥ ꯐꯠꯇꯕ ꯊꯕꯛ ꯑꯁꯤ ꯑꯃꯨꯛ ꯍꯟꯅ ꯇꯧꯔꯅꯨ ꯍꯥꯏꯕꯗ ꯌꯥꯅꯤꯡꯗ꯭ꯔꯦ ꯃꯈꯥ ꯇꯥꯅ ꯑꯗꯨꯃꯛ ꯅꯪ ꯐꯠꯇꯕ ꯊꯕꯛ ꯑꯁꯤ ꯇꯧꯒꯅꯤ ꯆꯞꯌꯨꯡꯅ ꯂꯦꯞꯄꯦ ꯅꯠꯇ꯭ꯔꯣ ꯃꯗꯨꯗꯤ ꯃꯃꯥ ꯑꯩ ꯂꯩꯔꯤꯉꯩꯗ ꯑꯣꯏꯊꯣꯛꯂꯣꯏ ꯃꯁꯤ ꯍꯥꯏꯔꯒ ꯅꯣꯡꯗꯥꯏꯔꯦꯝꯕꯕꯨ ꯋꯥꯆꯦꯠꯇꯨꯅ ꯀꯟꯕ ꯍꯧꯔꯛꯏ ꯃꯁꯤꯡ ꯈꯪꯗꯅ ꯃꯃꯥꯅ ꯐꯨꯔꯤꯕ ꯑꯁꯤꯗꯁꯨ ꯅꯣꯡꯗꯥꯏꯔꯦꯝꯕ ꯃꯌꯥ ꯆꯤꯛꯂꯒ ꯃꯆꯤ ꯂꯦꯡꯗꯕꯤ ꯆꯞ ꯂꯦꯞꯄꯒ ꯂꯩ ꯆꯟꯊꯣꯏꯅ ꯑꯣꯏꯅ ꯆꯩꯅꯥ ꯐꯥꯎꯕꯒꯨꯝ ꯃꯇꯩꯗ ꯑꯃꯨꯛ ꯌꯦꯡꯉꯤ ꯃꯅꯦꯕꯨꯁꯨ ꯑꯃꯨꯛ ꯈꯥꯝꯖꯔꯤ ꯆꯟꯊꯣꯏꯅ ꯅꯦꯅꯦ ꯏꯇꯩꯁꯦ ꯅꯥꯔꯅꯤꯌꯦ ꯅꯦꯅꯦ ꯁꯦꯕ ꯇꯣꯛꯑꯣꯕ ꯏꯇꯩꯁꯦ ꯁꯣꯛꯑꯅꯤꯌꯦ ꯅꯦꯅꯦ ꯀꯨꯁꯨꯝ ꯆꯟꯊꯣꯏꯅ ꯈꯥꯝꯂꯤꯕꯗꯨ ꯇꯥꯗꯕꯤ ꯃꯆꯥꯕꯨ ꯃꯈꯨꯠ ꯄꯦꯟꯅ ꯐꯨꯔꯤ ꯐꯨꯕ ꯍꯦꯟꯃꯟꯕꯒꯤ ꯆꯩꯗꯨ ꯇꯦꯛꯂꯛꯏ ꯃꯗꯨꯗ ꯐꯥꯎꯕ ꯅꯣꯡꯗꯥꯏꯔꯦꯝꯕ ꯐꯤꯕꯝ ꯑꯍꯣꯡꯕ ꯑꯃꯠꯇ ꯂꯩꯇꯦ ꯀꯨꯁꯨꯝ ꯃꯊꯋꯥꯏ ꯆꯥꯛꯅ ꯃꯆꯤꯟꯗ ꯑꯃꯨꯛ ꯀꯞꯂꯒ ꯉꯥꯡꯕ ꯍꯧꯔꯛꯏ ꯀꯨꯁꯨꯝꯅ ꯃꯃꯥ ꯂꯨꯈ꯭ꯔꯥꯕꯤꯅ ꯌꯣꯛꯄ ꯃꯆꯥꯅꯕꯨ ꯀꯌꯥꯝ ꯐꯗꯣꯏꯅꯣ ꯀꯌꯥꯝ ꯖꯨꯒꯣꯠ ꯆꯥꯅꯤ ꯍꯥꯏꯅꯕꯗꯨꯔ ꯅꯪꯅ ꯄꯥꯝꯃꯤꯁꯦ ꯑꯁꯨꯛ ꯐꯠꯇꯕ ꯊꯕꯛ ꯑꯁꯤꯕꯨ ꯅꯪꯅ ꯇꯧꯔꯝꯂꯤꯕ ꯀꯔꯤꯅꯣ ꯃꯤꯅ ꯃꯌꯥ ꯊꯥꯡꯒꯠꯇꯨꯅ ꯅꯣꯛꯅꯒꯗꯕꯒꯤ ꯉꯥꯏꯔꯤꯕ ꯅꯃꯥꯅꯤ ꯍꯥꯏꯕ ꯅꯪꯅ ꯈꯪꯗ꯭ꯔꯤꯁꯤ ꯀꯔꯤꯅꯣ ꯆꯟꯊꯣꯏꯅ ꯅꯦꯅꯦ ꯌꯥꯔꯦꯕꯁꯦ ꯀꯞꯄꯅꯨꯕ ꯅꯦꯅꯦ ꯆꯟꯊꯣꯏꯅ ꯃꯅꯦꯕꯨ ꯊꯦꯝꯕꯤꯔꯛꯏ ꯀꯨꯁꯨꯝꯒꯤ ꯄꯦꯟꯗꯕ ꯑꯗꯨ ꯆꯟꯊꯣꯏꯗ ꯑꯃꯨꯛ ꯑꯣꯟꯁꯤꯜꯂꯒ ꯍꯥꯏꯖꯔꯛꯏ ꯀꯨꯁꯨꯝꯅ ꯊꯣꯏ ꯅꯦꯅꯦꯒꯤ ꯄꯨꯟꯁꯤꯁꯦ ꯃꯤꯅ ꯍꯟꯊꯅ ꯈꯜꯂꯒ ꯍꯤꯡꯂꯤꯕꯅꯤ ꯈꯣꯡꯊꯥꯡ ꯈꯨꯗꯤꯡ ꯃꯤꯒꯤ ꯌꯀꯥ ꯌꯦꯡꯂꯒ ꯊꯥꯡꯂꯤꯕꯅꯦ ꯑꯁꯨꯛ ꯂꯤꯡꯕ ꯃꯤꯑꯣꯏꯁꯤꯡꯁꯤꯒꯤ ꯃꯥꯌꯣꯛꯇ ꯃꯇꯨ ꯁꯣꯟꯕ ꯑꯩꯈꯣꯏꯒꯤꯗꯤ ꯏꯃꯤꯠꯁꯤ ꯐꯥꯎꯕ ꯏꯅꯤꯡꯇꯝꯅ ꯌꯦꯡꯅꯤꯡꯕ ꯃꯐꯝꯗ ꯌꯦꯡꯕ ꯌꯥꯗ꯭ꯔꯤꯕꯅꯤ ꯆꯥꯟꯅꯗꯨꯅ ꯃꯤꯠꯌꯦꯡꯐꯝ ꯍꯦꯛ ꯁꯣꯏꯔꯨꯕꯗ ꯏꯃꯥꯁꯤꯗ ꯇꯤꯟ ꯁꯤꯠꯄꯤꯒꯗꯕ ꯃꯤ ꯃꯁꯤꯡ ꯈꯪꯗꯨꯅ ꯂꯩꯔꯤꯕꯅꯤ ꯑꯩ ꯏꯁꯥꯒꯤ ꯏꯃꯤ ꯑꯁꯤꯅ ꯐꯥꯎꯕ ꯑꯣꯟꯈꯠꯂꯒ ꯏꯃꯥꯁꯤꯗ ꯈꯨꯄꯥꯛꯅ ꯊꯥꯔꯛꯄ ꯌꯥꯏꯅꯦ ꯊꯣꯏ ꯑꯁꯨꯛ ꯇꯣꯟꯅ ꯃꯄꯨꯔꯣꯏꯕ ꯂꯩꯇ꯭ꯔꯕꯤ ꯅꯨꯄꯤ ꯂꯨꯈ꯭ꯔꯥꯕꯤ ꯑꯃꯒꯤ ꯃꯤꯡꯊꯣꯜ ꯄꯨꯔꯒ ꯑꯩꯅ ꯅꯇꯩꯕꯨ ꯅꯥꯎꯌꯣꯛ ꯅꯥꯎꯀꯣꯜꯂꯛꯄꯒꯤ ꯃꯍꯩꯔ ꯅꯇꯩꯅ ꯑꯩꯉꯣꯟꯗ ꯎꯠꯂꯤꯕ ꯃꯑꯣꯡ ꯑꯁꯤꯕꯨ ꯃꯁꯤꯗꯕꯨ ꯅꯦꯅꯦ ꯀꯔꯝꯅ ꯈꯥꯡꯂꯒ ꯂꯩꯌꯨ ꯍꯥꯏꯕꯅꯣ ꯊꯣꯏ ꯃꯃꯥꯅ ꯀꯞꯂꯒ ꯉꯥꯡꯂꯤꯕꯁꯤ ꯇꯥꯕꯗ ꯅꯣꯡꯗꯥꯏꯔꯦꯝꯕꯒꯤ ꯃꯤꯠꯇꯒꯤ ꯄꯤꯔꯥꯡ ꯏꯍꯧꯔꯛꯏ ꯇꯞꯅ ꯄꯤꯔꯥꯡ ꯃꯔꯤꯛ ꯑꯍꯨꯝ ꯃꯔꯤ ꯂꯩꯃꯥꯏ ꯇꯝꯅ ꯆꯦꯟꯊꯈꯤ ꯑꯗꯨꯕꯨ ꯃꯥꯅ ꯀꯞꯂꯤꯕꯁꯤ ꯃꯃꯥ ꯑꯃꯗꯤ ꯆꯟꯊꯣꯏꯅꯗꯤ ꯈꯪꯕ ꯎꯕ ꯅꯠꯇꯦ ꯀꯅꯥꯅ ꯎꯏ ꯇꯥꯏꯕꯪ ꯑꯁꯤꯕꯨ ꯁꯦꯝꯕꯤꯔꯛꯂꯤꯕ ꯃꯄꯨ ꯃꯍꯥꯛ ꯈꯛꯇꯅ ꯎꯔꯝꯒꯅꯤ ꯀꯨꯁꯨꯝꯅ ꯂꯩꯀꯥꯏ ꯃꯃꯥꯡꯁꯤꯗ ꯑꯩꯕꯨ ꯏꯃꯥꯏꯁꯤ ꯀꯔꯝꯅ ꯊꯥꯡꯒꯠꯇꯨꯅ ꯆꯠꯀꯅꯤ ꯃꯤꯅ ꯅꯪꯒꯤ ꯅꯆꯥꯅꯨꯄꯥꯗꯤ ꯒꯨꯂꯤ ꯆꯥꯏ ꯅꯝꯕꯔ 4 ꯆꯥꯏ ꯅꯠꯇꯕ ꯆꯤꯟꯖꯥꯛ ꯆꯥꯕ ꯊꯦꯡꯅꯔꯦ ꯍꯥꯏꯔꯛꯂꯕꯁꯨ ꯏꯆꯥ ꯀꯧꯕꯅꯤꯅ ꯏꯃꯤꯠꯁꯤꯗ ꯎꯗ꯭ꯔꯤꯕꯅꯤ ꯑꯆꯨꯝ ꯑꯔꯥꯟ ꯀꯔꯤꯅꯣ ꯈꯪꯗ꯭ꯔꯤꯉꯩ ꯏꯆꯥꯕꯨ ꯐꯨꯕ ꯆꯩꯕ ꯇꯧꯔꯕꯗꯤ ꯑꯩ ꯑꯄꯪꯕꯤ ꯇꯥꯒꯅꯤ ꯈꯜꯂꯒ ꯅꯪꯒꯤ ꯅꯇꯧ ꯌꯦꯡꯂꯒ ꯂꯥꯛꯈꯤꯕꯅꯤ
ꯆꯟꯊꯣꯏꯅ ꯅꯦꯅꯦ ꯀꯨꯁꯨꯝꯒꯤ ꯄꯦꯟꯗꯕ ꯐꯣꯡꯗꯣꯛꯄ ꯂꯣꯏꯕ ꯀꯧꯕ ꯅꯥꯏꯈꯤꯗ꯭ꯔꯦ ꯀꯨꯁꯨꯝꯅ ꯏꯆꯤꯟꯁꯤꯅ ꯏꯊꯟꯇ ꯄꯟꯕꯗ ꯍꯪꯒꯣꯏꯖꯕ ꯇꯨꯀꯠꯆꯕ ꯊꯕꯛ ꯑꯁꯤꯕꯨ ꯑꯩꯒꯤ ꯏꯆꯥꯃꯛꯅ ꯇꯧꯔꯝꯂꯕ ꯑꯩꯁꯤꯕꯨ ꯀꯌꯥꯃꯨꯛ ꯌꯥꯝꯅ ꯃꯄꯣꯛ ꯐꯠꯇꯕ ꯅꯨꯄꯤꯅꯣ ꯏꯄꯨꯔꯣꯏꯕꯁꯨ ꯅꯧꯅ ꯀꯥꯏꯅꯈꯤꯕ ꯑꯗꯨꯒ ꯑꯩꯒꯤ ꯑꯋꯥ ꯅꯨꯡꯉꯥꯏ ꯄꯣꯊꯥꯖꯗꯨꯅ ꯅꯨꯃꯤꯠ ꯊꯥꯒꯨꯝ ꯌꯦꯡꯖꯔꯤꯕ ꯏꯆꯥꯁꯤꯁꯨ ꯃꯃꯥꯒꯤ ꯃꯥꯌꯣꯛꯇ ꯈꯛꯇ ꯅꯠꯇꯅ ꯃꯤꯅ ꯇꯨꯀꯠꯆꯕ ꯊꯕꯛ ꯑꯩꯁꯤꯕꯨ ꯍꯤꯡꯕꯗ ꯀꯥꯟꯅꯔꯤꯕ꯭ꯔꯣ ꯑꯩꯕꯨ ꯂꯧꯁꯤꯟꯕꯤꯔꯣ ꯀꯌꯥꯝ ꯀꯨꯏꯅ ꯋꯥꯍꯟꯕꯤꯒꯦ ꯈꯜꯂꯤꯕꯅꯣ ꯇꯥꯏꯕꯪ ꯃꯄꯨ ꯀꯨꯁꯨꯝ ꯀꯞꯅ ꯀꯞꯅ ꯃꯆꯥꯒꯤ ꯐꯃꯨꯡꯗ ꯐꯝꯊꯩ ꯀꯞꯂꯕꯁꯨ ꯀꯞꯅ ꯃꯆा ꯀꯧꯕꯅꯤꯅ ꯇꯨꯃꯤꯟꯅ ꯂꯦꯞꯂꯤꯕ ꯃꯆꯥꯕꯨ ꯑꯃꯨꯛꯁꯨ ꯌꯦꯡꯖꯔꯛꯏ ꯈꯣꯡꯒ꯭ꯔꯥꯎ ꯃꯀꯛ ꯁꯦꯠꯄ ꯅꯣꯡꯗꯥꯏꯔꯦꯝꯕꯒꯤ ꯃꯈꯣꯡ ꯃꯀ꯭ꯂꯥ ꯄꯨꯝꯅꯃꯛ ꯆꯩꯔꯝ ꯉꯥꯛꯇ ꯃꯔꯝ ꯃꯔꯝ ꯇꯥꯔꯤꯕꯗꯨ ꯎꯔꯛꯏ ꯉꯛꯁꯪ ꯉꯛꯁꯪ ꯉꯥꯡꯂꯒ ꯃꯊꯛ ꯃꯊꯛꯇ ꯄꯣꯝꯂꯒ ꯂꯩꯔꯤꯕꯗꯨ ꯎꯔꯨꯕꯗꯒꯤ ꯄꯦꯟꯗꯕꯗꯨ ꯀꯥꯎꯊꯣꯛꯂꯒ ꯑꯃꯨꯛ ꯀꯞꯂꯒ ꯍꯥꯏꯔꯛꯏ ꯀꯨꯁꯨꯝꯅ ꯑꯁꯨꯛ ꯀꯨꯏꯕꯁꯦ ꯑꯩꯅ ꯅꯪꯕꯨ ꯈꯨꯄꯥꯛꯅ ꯁꯦꯠ ꯐꯥꯎ ꯊꯥꯗꯕꯤ 이미치네 깐나 ꯌꯦꯡꯖꯗꯅ 이마기 이bungo 하이부 와이 ꯑꯁꯤꯗꯒꯤ ꯍꯦꯟꯗꯅ ꯌꯣꯛꯆꯔꯛꯄꯅꯦ ꯑꯗꯨꯕꯨ ꯉꯁꯤꯗꯤ 이코치나 ꯅꯪꯕꯨ ꯆꯩꯔꯝ ꯇꯥꯕ ꯃꯈꯩ ꯐꯨꯍꯜꯂꯕꯅꯦ ꯃꯈꯥ ꯇꯥꯅ ꯀꯞꯂꯒ ꯂꯩꯔꯛꯏ ꯃꯗꯨꯗ ꯆꯟꯊꯣꯏ ꯃꯅꯦꯒꯤ ꯅꯥꯛꯇ ꯐꯝꯂꯒ ꯃꯅꯦꯒꯤ ꯃꯄꯤ ꯇꯩꯊꯣꯛꯄꯤꯔꯒ ꯃꯅꯦꯕꯨ ꯊꯦꯝꯖꯔꯛꯏ ꯆꯟꯊꯣꯏꯅ ꯅꯤꯅꯦ ꯑꯗꯨꯃꯥꯏꯅ ꯀꯞꯅꯨꯕ ꯑꯩ ꯏꯇꯩꯗꯁꯨ ꯍꯥꯏꯒꯦꯕ ꯅꯤꯅꯦꯅ ꯀꯞꯄꯁꯦ ꯑꯩ ꯌꯦꯡꯕ ꯉꯝꯗꯤꯌꯦ ꯅꯤꯅꯦ ꯀꯨꯁꯨꯝ ꯀꯞꯄ ꯂꯦꯞꯇ꯭ꯔꯕꯗ ꯆꯟꯊꯣꯏ ꯍꯧꯒꯠꯂꯒ ꯅꯣꯡꯗꯥꯏꯔꯦꯝꯕꯒꯤ ꯃꯥꯡꯗ ꯂꯦꯞꯄꯒ ꯄꯦꯔꯤ ꯄꯦꯔꯤ ꯍꯥꯏꯖꯔꯛꯏ ꯆꯟꯊꯣꯏꯅ 이때 니네는 kapisi amta themuba 니네나 하이버시 amta yabiyo ite 농다이렘바 잔토이데기수 레이톡라가 레이키 마자기 마타워시 우바다 구숨나 tapna 하이레이 구숨나 토이 하이루레노 나테이세 마마 루크라비 아이부 타오이드레네 ꯆꯨꯝꯅ ꯅꯨꯄꯥ ꯃꯆꯥ ꯄꯥꯈꯪ ꯑꯃ ꯑꯣꯏꯕꯒꯤ ꯂꯥꯡꯖꯔꯤꯕꯅꯤ ꯉꯥꯎꯖꯔꯤꯕꯅꯤ ꯈꯟꯗꯣꯛꯂꯨꯕꯅꯤ ꯑꯗꯨꯕꯨ ꯃꯍꯥꯛꯇꯤ ꯅꯪꯒꯤ ꯅꯦꯅꯦꯕꯨ ꯀꯔꯤꯁꯨ ꯂꯩꯇꯅ ꯈꯜꯂꯝꯃꯤ ꯑꯩꯅꯗꯤ ꯏꯆꯥ ꯅꯨꯄꯥ ꯆꯥꯎꯔꯛꯂꯒ ꯏꯆꯥꯒꯤ ꯃꯄꯥꯟ ꯆꯥꯔꯒ ꯅꯨꯡꯉꯥꯏꯅ ꯍꯤꯡꯕ ꯐꯪꯒꯅꯤ ꯈꯟꯖꯗꯨꯅ ꯑꯗꯨꯕꯨ ꯑꯩꯒꯤ ꯋꯥꯈꯜ ꯄꯨꯝꯅꯃꯛ ꯇꯥꯌꯣꯟꯅꯔꯦ ꯅꯣꯡꯗꯥꯏꯔꯦꯝꯕ ꯇꯞꯅ ꯃꯃꯥꯗ ꯑꯣꯟꯁꯤꯜꯂꯛꯑꯒ ꯈꯨ ꯀꯨꯜꯂꯒ ꯃꯄꯤ ꯏꯔꯥꯆꯦꯅ ꯃꯃꯥꯕꯨ ꯌꯦꯡꯂꯒ ꯍꯪꯖꯔꯛꯏ 농다이나 이마 ꯑꯩꯁꯤꯕꯨ ꯅꯨꯡꯁꯤꯕ꯭ꯔꯣ 농다이렘ꯕꯅ ꯍꯪꯂꯛꯂꯤꯕ ꯋꯥꯍꯪꯁꯤꯗ ꯀꯨꯁꯨꯝꯁꯨ ꯉꯛꯆꯥꯅꯅ ꯃꯆꯥꯕꯨ ꯌꯦꯡꯂꯛꯏ ꯆꯟꯊꯣꯏꯁꯨ ꯃꯇꯩꯒꯤ ꯉꯁꯤꯒꯤ ꯃꯇꯧꯁꯤ ꯎꯕꯗ ꯃꯁꯥꯗ ꯍꯥꯏꯐꯝ ꯈꯪꯗꯅ ꯅꯨꯡꯉꯥꯏꯖꯗꯕ ꯑꯃ ꯐꯥꯎꯖꯩ ꯀꯨꯁꯨꯝꯅ ꯏꯆꯥꯕꯨ ꯏꯃꯥꯅ ꯀꯔꯤꯒꯤ ꯅꯨꯡꯁꯤꯔꯣꯏꯗꯒꯦ ꯅꯪꯕꯨ ꯏꯃꯥꯅ ꯉꯁꯤ ꯐꯍꯟꯅꯤꯡꯕꯒꯤ ꯍꯨꯕ ꯆꯩꯕ ꯇꯧꯕ ꯑꯁꯤꯗ 이마ꯕꯨ ꯋꯥꯔꯧꯔꯕ꯭ꯔꯣ 이bungo 농다이렘바 마마기 마콧 tapna paisilaga 농다이나 이마 아이부 뭉시비라버디 아이부 미꿉 아마타 이탄다 라현비오 나이톰 아묵다 탐비오바 마차나 하이락리바 와하이시다 구숨 와라우두나 마차나 파이리바 마콧투 사톡라가 하우갓라가 토키 잔토이디 농다이렘바나 레이마이다 쿠쿠라가 레이리바두 나이학 밑꿉다나 ꯌꯦꯡꯖꯔꯝꯃꯒ 마네기 마tung 이나키 농다이렘바 마톰다 레이마이다 꿀라가 아둠 레이하위 파나 꾸이나 아숨나 레이라가 tapna famungda kakhatlaga phamai mittagi pisu popop tarai kari maramgi wakhal nungai tribano kana kana dasu tamthokpa haidokpa tawgadaba misak nate 농다이렘바 hairubada kari kanagani kari tongjagani khanjarami mahakki thamoina asuk waraba pungja asida kanabusu ningsingluba leite adubu mahakki thamoina khwaidagi nungsijabi kanagisu oheningdabi lona mathanda thamjaningbi ichanbu ningsinglai tapna mobile puthoklaga ichanda call tawjai adubu ring chatpaga karigino khangde call du amuk kakthali ichan susomda parigi nakta leibani aduna 농다이렘바기 call lakpaduda mihun thaun chengkhalabani 농다이렘바기 call du hektat kibaga ichan khulai thuna miss call notification du khulai thuna kakthali ichan na notification hekakpa loibaga parina ichan bu kaurai parina ichan na kai haige ta chaw ichan masa fatha jaraga kemta tawdaba saraga khumlaklibani pari yamna singba mini hek pakhatpa mipaibagi mawong ulubada takhalakladoi ichan su asingba pari gi machani aduna mabungi mihul khangna chachai pari na nang kai dawdoino ichan na lairik pa doine pari na nang sinna doira ichan na sijina roye pari na adudi nang lairik pari ngai da ai film amta yenge piro nakanda hiplamba nawbana tapoklaga hanglai
Naubana ꯇꯥꯖꯧꯒꯤꯗꯨꯅ ꯀꯥꯏ ꯊꯝꯈ꯭ꯔꯕ ꯃꯤ ꯑꯉꯥꯡꯒꯤꯁꯦ ꯑꯃꯨꯛ ꯂꯥꯝꯈꯠꯂꯛꯏꯁꯤꯅ Pari naubana hipliba adomda paina yengaga Parina ꯍꯅꯨꯕ ꯏꯕꯥ ꯏꯕꯨꯡꯉꯣ Naubana ꯋꯥ ꯑꯝꯇ ꯍꯥꯏꯔꯨꯕꯒ ꯁꯨꯃꯥꯏ ꯍꯦꯛꯇ ꯍꯥꯏꯔꯛꯀꯅꯤ ꯍꯥꯏꯕ ꯌꯥꯏꯅ ꯄꯪꯍꯥꯏ ꯍꯥꯏꯖꯤꯜꯂꯛꯀꯅꯨꯗ ꯇꯥꯖꯧ Parina ꯅꯪꯒꯤ ꯑꯗꯨꯒꯤ ꯋꯥꯍꯩꯗꯣ ꯑꯩꯈꯣꯏꯗ ꯂꯥꯛꯄ ꯑꯉꯥꯡ ꯂꯣꯏꯅ ꯆꯨꯔꯨꯡꯉꯕꯅꯤ ꯀꯔꯤ ꯃꯔꯨ ꯑꯣꯏꯅ ꯁꯅꯥꯊꯣꯏꯒ ꯅꯨꯡꯁꯤꯒꯅ ꯃꯗꯨ ꯍꯥꯏꯕ ꯑꯩ ꯐꯅꯌꯥꯝ ꯇꯥꯔꯕꯅꯤ Naubana ꯑꯗꯨ ꯍꯥꯏꯕ ꯀꯩꯗꯧꯒꯦ Parina ꯑꯗꯨ ꯍꯥꯏꯕ ꯀꯩꯗꯧꯒꯦ ꯀꯥꯏꯅ ꯍꯩ ꯅꯪ ꯇꯨꯝꯐꯝ ꯊꯣꯛꯄ ꯇꯨꯝꯃꯣ Naubana ꯑꯣ ꯆꯍꯤ ꯃꯇꯥꯡꯗꯨꯒ ꯑꯉꯥꯡꯒꯤ ꯃꯣꯕꯥꯏꯜ ꯂꯥꯡꯁꯤꯟꯕ ꯍꯧꯔꯛꯏꯗꯨ ꯀꯩꯒꯤꯅꯣ ꯍꯪꯕꯅꯤꯗ ꯇꯥꯆꯧꯗꯤ ꯅꯨꯄꯥꯅꯤ ꯋꯥ ꯈꯪꯅꯁꯤꯗ ꯇꯧꯕ ꯌꯥꯏꯅ ꯄꯪꯇꯧ ꯇꯧꯅꯨꯗ ꯇꯥꯆꯧ Pari makhongdagi champaldu chatlaga naubada langsilai Naubasu kangkhal manungdagi hairakpu oibanina panbadi pandre champalna thomubadagi nauba tuminna laikre Parina ꯑꯗꯨ ꯑꯣꯏꯗꯤ ꯇꯨꯃꯤꯟ ꯂꯩꯅꯦꯀꯣ ꯉꯥꯡꯕ ꯌꯥꯏꯅ ꯄꯪꯉꯥꯡ ꯉꯥꯡꯅꯨ ꯑꯉꯥꯡꯅ Ichandi magi tachaugi mataw asida kiruk yenglaga lairai Pari ichanda onsilakpada machanna kina yenglaga lairambasida taptharai aduga nofet tawba maithonga loinana Parina ꯇꯥꯆꯧꯒꯤ ꯃꯣꯕꯥꯏꯜꯁꯦ ꯗꯇꯥ ꯂꯣꯏꯊꯣꯛꯈ꯭ꯔꯦ ꯃꯇꯦꯛ ꯑꯃꯇꯪꯅꯤ ꯌꯦꯡꯗꯧꯕ ꯅꯪ ꯂꯥꯏꯔꯤꯛ ꯇꯧꯕ ꯂꯣꯏꯔꯒ ꯑꯃꯨꯛ ꯂꯧꯑꯣ Ichanna tachau mabungda mobile pibada ichan makhutni Pari di fat lauraga hamung tamna chatpa hauki adubu ichandi ningjing mangjingnare masadu Pari naubugi kang khada tariba champal namadu khullaga tongsili naubada hairapsu pairaga yengai naubasu madu khangbanina khaudemlai Parina ꯁꯛꯇꯥ ꯑꯁꯤꯗꯤ naubana ꯍꯣꯏ ꯏꯁꯥ ꯏꯁꯥꯅ ꯋꯥꯈꯜ ꯇꯥꯟꯅꯁꯦ ꯑꯉꯥꯡꯁꯤꯁꯨ ꯂꯩꯁꯥꯕꯤ ꯃꯆꯥꯅꯤ ꯏꯆꯜ ꯏꯆꯦ ꯂꯩꯁꯥꯕꯤ ꯐꯥꯔꯛꯑꯗꯤ ꯃꯤꯠ ꯈꯔ ꯎꯁꯤꯟꯅꯗ ꯈꯔ ꯇꯥꯁꯤꯟꯅꯗ ꯇꯧꯔꯁꯦ ꯂꯨꯍꯣꯡꯕꯒꯤ ꯑꯍꯤꯡꯒꯤ ꯃꯑꯣꯡꯗ ꯃꯕꯨꯡꯅ ꯃꯆꯜꯒꯤ ꯕꯣꯔ ꯐꯥꯕ ꯆꯠꯄꯒꯤ ꯐꯤꯕꯝ ꯇꯥꯅꯤ ꯍꯥꯏꯖꯕꯅꯤ Parina ꯅꯪ ꯉꯁꯤ ꯅꯃꯥꯏꯗꯨ ꯀꯥꯏ ꯅꯪ ꯁꯣꯏꯇꯪ ꯄꯥꯇꯪ ꯄꯉꯥꯡꯗ ꯉꯥꯡꯕꯒꯤ ꯅꯆꯤꯟ ꯊꯨꯒꯥꯏꯔꯗꯤ ꯊꯕꯛ ꯆꯠꯂꯤꯗꯨ ꯇꯣꯛꯀꯅꯤ Pari hamungda kakhatlaga filam yenglaga laiki naubasu hajuk manungda Pari kibagi makhol thokna haiba ngamdrasu ngarang ngarang ngangi Naubana ꯆꯍꯤ ꯍꯦꯜꯂ ꯃꯥꯏ ꯃꯇꯧ ꯇꯝꯃ ꯂꯩꯌꯨ ꯍꯥꯏꯔ ꯈꯪꯗꯦ ꯀ꯭ꯂꯥꯁ 11 12 ꯀꯥꯕꯗ ꯃꯁꯥꯒꯤ ꯈꯪꯅꯕ ꯊꯝꯖꯍꯧꯗꯧꯁꯤꯅ ꯃꯥꯅ ꯈꯔ ꯈꯔ ꯌꯦꯡꯁꯤꯟꯗꯅ ꯑꯉꯥꯡꯁꯤ ꯃꯌꯨꯝ ꯄꯥꯟꯕ ꯈꯪꯂꯣꯏꯗꯧꯔꯦ ꯑꯩꯈꯣꯏꯅ ꯐꯥꯖꯤꯜꯂꯒ ꯊꯝꯕꯁꯨ ꯌꯥꯒꯗꯕ ꯅꯠꯇꯕ ꯃꯤꯅ ꯉꯥꯎꯕ ꯌꯥꯎꯅ ꯉꯥꯎꯈꯠꯂꯛꯑꯗꯤ ꯍꯤꯗꯥꯛ ꯂꯩꯇꯦꯗꯨꯅꯤ Naubana hajuk manungda ngurung ngurung nganglidu Pari kabak sabak tarai adudagi sauna laurai Parina ꯅꯥꯎꯕ ꯅꯪ ꯇꯨꯝꯕ ꯀꯩꯗꯧꯒꯦ ꯏꯆꯥꯎ ꯆꯥꯎꯋꯦ ꯆꯩ ꯆꯥꯔꯛꯀꯅꯤ ꯅꯪ Parina khonjaw ama thadabadagi nauba tuminna makhol thoktabi tummaga laikre Parisu filam yenglaga laire ichanna kamdauri lairik paba changbadi hairunu masadu ngakta laitana phamba faw ngamjadre mangak fat fat hairaga mabungning changna lairik page khanjai adubu nungdairembana call tawsiladi ma sire khanjai mana thangalaga call lakpra haina amuk amuk su tajai call laktrabasu amuk text thajila amadi khanbada Masadu ngayhakta nena tana mabungning changna lairik padre ichan humang kangkhalai phen tharaga not oina sillaga laire nungdairembasu ichanda call tawba ngamjadabi mathanta masana masagi masamdu foidatke tawjai nungdaina ꯑꯩꯒꯤ ꯂꯥꯏꯕꯛꯁꯤꯕꯨ ꯇꯥꯏꯕꯪ ꯃꯄꯨ ꯅꯪ ꯃꯤꯠ ꯇꯥꯡꯂꯝꯒꯅꯤ ꯈꯨꯁꯦꯝ ꯍꯩꯃꯟꯗꯦ hamungduda tasillaga kappaga lai kusumsu machana mahaki wa tabidaba mahakna haiba wagi mayokta leppi khalubada mapungning nungsibagi hik hik kappaga lai Janthoidi kari tawgani khangjadre manebu thembasu ngamde aduga mataina kappaga lehauba adusu nungaitaba pokjai aduna larik pafamsu khangdraduna mobile paikhatle aduga data on tawraga WhatsApp changai Sanathoine nungsine ichanne amadi mahak masaga makhoi mari group da text tharai Janthoina oi ahom Sanathoina kay numino nungsina oima lekai angaubi mathore e Janthoina as talheno yani sidi Sanathoina kidause ba nungsina nanga tawse haido hekta tawradoine Janthoina kaino aibo atopa lebak tagi lakwa miyoina khaliraba Sanathoina ho khandiye nungsina nokpa wabagi sticker ama thajilai madu ubada Sanathoisu longda tabagi sticker ama thajilai aniduna sticker pangthada thabada uihaude text masing satruk yaukiba Sanathoiga nungsigana karan tamanbadagi wakhal pothajagena thorakbani adubu sauningdana WhatsApp tagi thoraga YouTube ta changlaga headphone hapchilaga drama oina yenglaga leire Sanathoiga nungsigasu amuk hainai Sanathoina kaino amadu mangkhre nungsina
ꯉꯥꯎꯔꯝꯃꯅꯤ ꯏꯕꯥꯅꯤꯅ ꯈꯠꯄꯗ ꯁꯅꯥꯊꯣꯏꯅ ꯍꯥ ꯐꯔꯦ ꯑꯗꯨꯗꯤ ꯑꯩꯈꯣꯏ ꯑꯅꯤꯁꯨ ꯁꯥꯌꯣꯅꯔꯥ ꯅꯨꯡꯁꯤꯅ ꯁꯥꯌꯣꯅꯔꯥ ꯑꯅꯤꯗꯨꯁꯨ ꯃꯈꯥ ꯇꯥꯅꯗꯕꯤ ꯂꯥꯏꯔꯤꯛ ꯑꯃꯨꯛ ꯄꯥꯅꯈꯤ ꯄꯥꯔꯤꯅ ꯀꯝꯗꯧꯔꯤ ꯐꯃꯨꯡꯗꯨꯗ ꯏꯁꯧ ꯂꯥꯡꯉꯤ ꯀꯟꯅ ꯄꯥꯔꯤꯅ ꯂꯥꯏꯔꯤꯛ ꯂꯥꯏꯁꯨ ꯄꯥꯅꯈꯤꯗꯤ ꯂꯩꯇꯦ ꯃꯦꯁꯦꯖ ꯊꯥꯅꯗꯅ ꯅꯨꯃꯤꯠ ꯆꯨꯞꯄ ꯑꯃꯁꯨ ꯇꯨꯏꯁꯟ ꯁ꯭ꯀꯨꯜ ꯄꯨꯜꯂꯤꯕ ꯑꯗꯨꯒ ꯅꯨꯡꯗꯥꯡꯁꯤꯗ ꯃꯁꯤꯒꯤꯅꯦꯕ ꯃꯈꯣꯏꯅ ꯂꯥꯏꯔꯤꯛ ꯄꯥꯕꯒꯤ ꯅꯃꯥꯗ ꯃꯅꯥꯛꯇ ꯃꯣꯕꯥꯏꯜ ꯑꯃꯃꯝ ꯊꯝꯂꯒ ꯇꯧꯔꯝꯗꯣꯏꯁꯤ ꯎꯔꯦ ꯑꯩꯈꯣꯏꯒꯤꯁꯨ ꯃꯀꯣꯛ ꯑꯣꯏꯔꯝꯗꯣꯏꯅꯦ ꯄꯥꯔꯤꯅ ꯃꯣꯕꯥꯏꯜ ꯂꯧꯈꯤꯕꯁꯤ ꯄꯨꯡ 8:30 9 ꯇꯥꯔꯝꯗꯥꯏꯗꯅꯤ ꯑꯗꯨꯕꯨ ꯄꯨꯡ 10 ꯍꯦꯜꯂ ꯐꯥꯎꯕ ꯄꯤꯔꯛꯇꯕ ꯑꯁꯤꯗꯗꯤ ꯏꯆꯟꯁꯨ ꯂꯥꯏꯔꯤꯛ ꯄꯥꯕ ꯂꯣꯏꯁꯤꯜꯂꯒ ꯇꯨꯝꯅꯕ ꯐꯃꯨꯡ ꯁꯦꯝꯂꯤꯉꯩꯗ ꯄꯥꯔꯤ ꯆꯪꯉꯛꯑꯒ ꯄꯥꯔꯤꯅ ꯏꯆꯟ ꯏꯆꯟꯅ ꯀꯩ ꯍꯥꯏꯒꯦ ꯇꯥꯆꯧ ꯄꯥꯔꯤꯅ ꯅꯪꯒꯤ ꯐꯣꯟꯁꯤꯗ ꯂꯩꯔꯦ ꯏꯆꯟꯅ ꯇꯥꯆꯧ ꯄꯥꯔꯤꯁꯨ ꯏꯆꯟꯅ ꯃꯣꯕꯥꯏꯜꯗꯨ ꯇꯍꯥ ꯂꯧꯕ꯭ꯔꯥ ꯍꯥꯏꯅ ꯉꯥꯏꯍꯥꯛ ꯃꯑꯣꯡ ꯌꯦꯡꯉꯤ ꯁꯤꯡꯈ꯭ꯔꯕ ꯄꯥꯔꯤꯅꯤ ꯏꯆꯟꯁꯨ ꯑꯁꯤꯡꯕ ꯃꯕꯨꯡꯒꯤ ꯃꯆꯜꯅꯤ ꯑꯗꯨꯅ ꯃꯕꯨꯡꯒꯤ ꯃꯑꯣꯡ ꯃꯇꯧ ꯈꯪꯕꯅꯤꯅ ꯃꯣꯕꯥꯏꯜꯗꯨꯗ ꯍꯟꯅ ꯌꯦꯡꯁꯤꯟꯅꯗꯕꯤ ꯑꯗꯨꯝ ꯃꯥꯒꯤ ꯐꯝ ꯊꯥꯐꯝ ꯊꯣꯛꯄ ꯊꯥꯔꯒ ꯂꯩ ꯄꯥꯔꯤꯅ ꯐꯖꯅ ꯇꯨꯝꯃꯣꯀꯣ ꯏꯆꯟꯅ ꯄꯥꯔꯤ ꯍꯟꯅ ꯌꯦꯡꯂꯒ ꯊꯣꯛꯈ꯭ꯔꯦ ꯑꯗꯨꯒ ꯆꯠꯈꯤ ꯏꯆꯟꯁꯨ ꯄꯥꯔꯤ ꯊꯣꯛꯈꯤꯕꯒ ꯃꯣꯕꯥꯏꯜꯗꯨ ꯇꯥꯞ ꯄꯥꯏꯈꯠꯂꯒ ꯔꯤꯁꯦꯟꯠ ꯀꯣꯜꯗ ꯆꯪꯉꯤ ꯃꯦꯁꯦꯖꯇꯁꯨ ꯆꯪꯉꯤ ꯃꯤꯁ ꯀꯣꯜ ꯑꯃꯗꯤ ꯇꯦꯛꯁ ꯑꯃꯠꯇ ꯂꯩꯔꯝꯗꯕ ꯑꯁꯤꯗ ꯋꯥꯏ ꯁꯪꯕꯒꯤ ꯁꯣꯔ ꯑꯆꯧꯕ ꯑꯁꯥꯡꯕ ꯑꯃ ꯍꯣꯟꯗꯣꯛꯂꯒ ꯐꯩꯖꯨꯞ ꯆꯤꯡꯈꯠꯂꯒ ꯍꯤꯞꯊꯖꯩ